ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯑꯃꯨꯛ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯄꯣꯠꯁꯦꯝꯒꯤ ꯎꯀꯪ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ ꯃꯇꯧ ꯑꯁꯨꯝꯅ ꯀꯣꯛꯉꯥꯡꯅ ꯊꯧꯔꯥꯡ ꯇꯧꯔꯤꯉꯩ ꯃꯇꯝ ꯑꯗꯨꯗ ꯃꯉꯥꯜꯗꯣ ꯇꯞꯅ ꯇꯞꯅ ꯆꯪꯉꯛꯂꯤ ꯃꯉꯥꯜꯅ ꯇꯞꯅ ꯇꯞꯅ ꯆꯪꯁꯤꯜꯂꯛꯄꯗ ꯃꯩ ꯊꯥꯜꯂꯤꯕ ꯑꯗꯨꯒ ꯀꯔꯤꯒꯨꯝꯕ ꯑꯃꯁꯨ ꯂꯦꯡꯂꯤ ꯂꯦꯡꯂꯤ ꯇꯧꯔꯤꯕꯗꯣ ꯃꯍꯥꯛꯅ ꯎꯔꯤ ꯃꯉꯥꯜꯅ ꯃꯇꯣꯝꯇ ꯈꯜꯂꯤ ꯑꯁꯤꯗ ꯂꯩꯔꯤꯕꯁꯤ ꯀꯣꯛꯉꯥꯡꯒ ꯂꯥꯏ ꯁꯥꯟꯅꯕ ꯁꯣꯏꯗꯅ ꯑꯣꯏꯔꯝꯒꯅꯤ ꯃꯥꯒꯤ ꯂꯥꯏ ꯈꯨꯁꯥꯟꯅ ꯑꯁꯤꯅ ꯀꯔꯝꯍꯥꯏꯅ ꯇꯧꯔꯤꯕꯖꯥꯠꯅꯣ ꯃꯥꯅ ꯂꯩꯔꯤꯉꯩꯗ ꯑꯩꯅ ꯁꯟꯊꯣꯡꯗ ꯄꯣꯠ ꯑꯁꯤ ꯐꯨꯝꯂꯨꯔꯕꯗꯤ ꯂꯩꯕꯥꯛ ꯇꯧꯕꯒꯤ ꯃꯈꯣꯜ ꯑꯃꯗꯤ ꯃꯥꯅ ꯈꯪꯈꯤꯕ ꯌꯥꯏ ꯐꯩ ꯃꯥꯅ ꯇꯧꯔꯤꯕꯁꯤꯗ ꯆꯪꯁꯤꯜꯂꯒ ꯌꯦꯡꯉꯨꯔꯒꯦ ꯀꯔꯤꯒꯨꯝꯕ ꯃꯥꯅ ꯃꯥꯏꯊꯤꯒꯗꯕ ꯃꯑꯣꯡ ꯂꯩꯔꯛꯂꯕꯗꯤ ꯑꯩꯁꯨ ꯌꯥꯎꯅ ꯃꯥꯕꯨ ꯃꯥꯏꯊꯤꯅꯕꯒꯤꯗꯃꯛꯇ ꯁꯦꯝ ꯁꯥꯒꯦ ꯀꯔꯤꯒꯨꯝꯕ ꯃꯥꯅ ꯇꯧꯔꯤꯕ ꯊꯕꯛ ꯑꯁꯤꯗꯅ ꯑꯩꯉꯣꯟꯗꯒ ꯕꯨꯠ ꯊꯥꯖꯤꯟꯕ ꯑꯣꯏꯔꯝꯂꯕꯗꯤ ꯈꯨꯗꯛ ꯑꯁꯤꯗ ꯃꯪ ꯑꯁꯤ ꯀ꯭ꯔꯦꯛ ꯂꯩꯈꯥꯏꯔꯒ ꯂꯣꯏꯁꯤꯟꯒꯒꯦ ꯈꯪꯒꯅꯤꯗꯅ ꯑꯁꯨꯝꯅ ꯈꯜꯂꯒ ꯃꯉꯥꯜꯗꯣ ꯇꯞꯅ ꯇꯞꯅ ꯆꯪꯁꯤꯜꯂꯛꯂꯤ ꯃꯇꯝ ꯑꯗꯨꯗ ꯃꯉꯥꯜꯅ ꯃꯥꯒꯤꯁꯤꯗꯤ ꯄꯨꯔꯥ ꯃꯑꯣꯡ ꯑꯃꯅꯤ ꯄꯥꯡꯈꯣꯛꯂꯥꯒꯁꯤ ꯂꯣꯏꯅꯃꯛ ꯀꯣꯏꯁꯤꯜꯂꯒ ꯃꯥꯒꯤꯁꯤ ꯌꯥꯝꯅ ꯂꯨꯕ ꯂꯥꯏ ꯑꯃꯗꯤ ꯃꯥꯜꯂꯤ ꯃꯉꯥꯜꯅ ꯃꯨꯔꯨꯝ ꯃꯨꯔꯨꯝ ꯁꯣꯜꯂꯒ ꯀꯣꯡꯉꯥꯡꯒꯤ ꯃꯅꯥꯛꯇ ꯑꯁꯨꯝ ꯆꯪꯁꯤꯜꯂꯛꯄ ꯑꯗꯨꯗ ꯀꯣꯡꯉꯥꯡꯗꯣ ꯃꯍꯥꯛꯅ ꯇꯧꯒꯦ ꯈꯜꯂꯤꯕ ꯊꯕꯛ ꯑꯗꯣ ꯆꯞ ꯂꯦꯞꯄꯤ ꯀꯔꯤꯅꯣ ꯑꯩꯒꯤ ꯑꯀꯣꯏꯕꯁꯤꯗ ꯀꯔꯤꯒꯨꯝꯕ ꯑꯃ ꯂꯩꯔꯦꯁꯦ ꯂꯥꯏ ꯇꯤꯟꯒꯤ ꯑꯣꯏꯕ ꯁꯥꯎꯍꯝꯗꯤ ꯐꯪꯗꯦ ꯍꯨꯏ ꯍꯧꯗꯣꯡ ꯑꯣꯏꯔꯕ ꯖꯥꯠꯂꯣ ꯅꯠꯇ꯭ꯔꯒꯅ ꯀꯅꯥꯒꯨꯝꯕꯁꯤꯡꯅ ꯑꯩꯅ ꯇꯧꯔꯤꯕꯁꯤꯡ ꯑꯁꯤ ꯎꯈꯤꯗꯅ ꯑꯩꯕꯨ ꯆꯤꯡꯅꯕꯗꯒꯤ ꯐꯥꯅꯅꯕ ꯆꯪꯂꯤꯕ ꯖꯥꯠꯂꯥ ꯁ꯭ꯋꯥꯏꯗ ꯂꯩꯔꯤꯕꯗꯣ ꯑꯩ ꯂꯣꯏꯅꯃꯛ ꯈꯪꯕ ꯖꯥꯠꯅꯤ ꯑꯩ ꯁꯤꯗ ꯂꯥꯏ ꯑꯃ ꯈꯨꯔꯨꯝꯒꯗꯧꯔꯤꯕꯅꯤ ꯅꯈꯣꯏ ꯍꯟꯇꯣꯛꯈ꯭ꯔꯣ ꯀꯔꯤꯒꯨꯝꯕꯗ ꯑꯩꯅ ꯍꯥꯏꯕꯁꯤ ꯂꯝ ꯍꯦꯟꯗꯨꯅ ꯑꯩꯒꯤ ꯇꯧꯔꯤꯕ ꯊꯕꯛ ꯑꯁꯤꯗ ꯅꯈꯣꯏꯅ ꯑꯌꯦꯠ ꯑꯄꯟ ꯄꯤꯔꯛꯂꯕꯗꯤ ꯅꯊꯋꯥꯏ ꯃꯥꯡꯒꯅꯤ ꯉꯥꯎꯅ ꯐꯩꯅ ꯅꯥꯒꯗꯧꯔꯤꯕꯅꯤ ꯐꯔꯦ ꯅꯈꯣꯏ ꯆꯠꯂꯣꯀꯣ ꯀꯣꯡꯉꯥꯡꯅ ꯋꯥꯐꯝ ꯑꯗꯨ ꯊꯝꯂꯛꯄꯗꯨꯗ ꯃꯉꯥꯜꯗꯣ ꯈꯪꯄ꯭ꯔꯦꯛ ꯍꯦꯛ ꯈꯪꯉꯤ ꯃꯥꯗꯤ ꯃꯇꯧ ꯀꯔꯝꯅ ꯑꯩ ꯁꯤꯗ ꯂꯩꯔꯤꯁꯤ ꯈꯪꯉꯤꯕꯖꯥꯠꯅꯣ ꯃꯥꯅ ꯂꯩꯔꯤꯕꯁꯤꯅ ꯍꯤꯡꯈꯣꯜꯒꯤ ꯃꯆꯤꯗꯅꯤ ꯑꯩꯅ ꯇꯧꯒꯗꯧꯔꯤꯕꯗꯨꯅ ꯍꯤꯡꯈꯣꯜꯒꯤ ꯃꯆꯤꯗꯒꯤ ꯍꯦꯟꯇꯣꯔꯛꯂꯒ ꯃꯈꯣꯏꯒꯤ ꯌꯨꯝꯒꯤ ꯁꯟꯊꯣꯡꯗꯅꯤ ꯃꯥꯒꯤ ꯃꯅꯥꯛꯇ ꯀꯨꯏꯅ ꯂꯩ ꯌꯥꯄꯣꯟꯇꯦꯗ ꯑꯃꯝꯕ ꯃꯔꯛ ꯑꯗꯨꯗ ꯃꯉꯥꯜꯗꯣ ꯑꯃꯨꯛ ꯄꯔꯞ ꯂꯥꯛꯂꯤ ꯀꯣꯡꯉꯥꯡꯅ ꯇꯨꯃꯤꯟ ꯂꯩꯈ꯭ꯔꯦꯅꯤ ꯐꯔꯦ ꯃꯥꯒꯤ ꯖꯥꯗꯨꯃꯅꯤ ꯍꯥꯏꯕꯗꯨꯅ ꯇꯧꯖ ꯁꯥꯔꯤꯗꯨꯕꯨ ꯀꯔꯤꯅꯣ ꯃꯥꯅ ꯈꯜꯂꯤꯕꯕꯨ ꯑꯩꯉꯣꯟꯗꯒꯤ ꯃꯥꯅ ꯍꯦꯟꯅ ꯍꯩꯔꯦ ꯁꯤꯅꯤꯅꯦ ꯐꯩ ꯈꯪꯒꯅꯤꯗꯅ ꯉꯁꯤꯗꯤ ꯖꯥꯗꯨꯃꯅꯤꯒ ꯂꯣꯏꯅꯃꯛ ꯃꯥꯡꯍꯟꯒꯦ ꯀꯣꯡꯉꯥꯡꯗꯣ ꯂꯩꯋꯥ ꯃꯟꯇ꯭ꯔ ꯁꯣꯟꯕ ꯍꯧꯔꯛꯂꯤ ꯍꯣꯡꯉꯨ ꯃꯅꯥ ꯑꯃ ꯄꯥꯏꯔꯒ ꯀꯔꯥꯏꯗꯅꯣ ꯑꯃ ꯌꯥꯝꯅ ꯀꯟꯅ ꯍꯨꯝꯂꯤ ꯃꯆꯤꯟꯗ ꯂꯩꯋꯥ ꯁꯣꯟꯕꯁꯨ ꯂꯦꯞꯇꯤ ꯃꯗꯨꯒꯤ ꯃꯇꯨꯡ ꯀꯣꯡꯉꯥꯡꯅ ꯑꯀꯣꯏꯕꯗꯨꯗ ꯂꯩꯗꯨꯅ ꯁꯨꯝ ꯌꯦꯡꯂꯛꯄꯗ ꯃꯨꯁꯤ ꯀꯔꯤꯅꯣ ꯑꯃ ꯃꯉꯥꯜ ꯑꯃ ꯂꯥꯛꯂꯤꯕꯗꯣ ꯎꯔꯤ ꯃꯗꯨ ꯎꯕꯗ ꯃꯉꯥꯜꯅ ꯍꯣꯏ ꯃꯗꯨꯗ ꯂꯨꯝꯂꯒ ꯂꯩꯔꯤꯕꯗꯨꯕꯨ ꯀꯔꯤꯒꯤꯅꯣ ꯁꯤꯗ ꯂꯥꯎꯅꯦ ꯑꯗꯨꯝꯅ ꯍꯥꯏꯔꯨꯕꯗꯨꯗ ꯀꯣꯡꯉꯥꯡꯒꯤ ꯃꯅꯥꯛꯇ ꯃꯨꯁꯤ ꯄꯥꯏꯔꯛꯂꯝꯕ ꯃꯩꯔꯤꯛ ꯃꯆꯥ ꯑꯗꯣ ꯀꯣꯡꯉꯥꯡꯒꯤ ꯃꯅꯥꯛ ꯇꯝꯅ ꯄꯥꯏꯁꯤꯜꯂꯛꯇꯨꯅ ꯇꯨꯃꯤꯟꯅ ꯍꯣꯡꯉꯨ ꯌꯨꯡꯉꯤꯕꯁꯤꯡ ꯑꯗꯨꯒꯤ ꯃꯀꯥ ꯑꯃꯗ ꯅꯞꯂꯒ ꯂꯩꯔꯤ ꯃꯇꯝ ꯑꯗꯨꯗ ꯀꯣꯡꯉꯥꯡꯅ ꯅꯁꯛ ꯃꯨꯟꯅ ꯈꯪꯕꯅꯤ ꯂꯣꯠꯇꯨꯅ ꯀꯥꯟꯅꯔꯣꯏ ꯉꯁꯤꯗꯤ ꯅꯪꯒꯤ ꯁꯤꯟꯊꯥ ꯑꯃ ꯑꯩꯅ ꯄꯤꯔꯒꯦ ꯍꯥꯏꯗꯅ ꯅꯪꯕꯨ ꯑꯣꯏꯅ ꯀꯧꯔꯛꯂꯤꯕꯅꯤ ꯑꯗꯨꯒ ꯋꯥꯐꯝ ꯑꯃꯅ ꯊꯕꯛ ꯑꯁꯤ ꯄꯥꯡꯊꯣꯛꯄ ꯃꯇꯝꯗ ꯑꯌꯦꯠ ꯑꯄꯟ ꯄꯤꯔꯛꯄ ꯈꯨꯗꯤꯡꯃꯛ ꯅꯪꯅ ꯂꯣꯏꯅꯃꯛ ꯃꯥꯡꯍꯟꯒꯗꯕꯅꯤꯀꯣ ꯑꯗꯨꯒ ꯋꯥꯐꯝ ꯑꯃꯅ ꯅꯪꯅ ꯊꯕꯛ ꯑꯁꯤ ꯇꯧꯅꯅꯕꯒꯤꯗꯃꯛ ꯆꯠꯄꯗ ꯀꯅꯥ ꯑꯃꯠꯇꯗ ꯁꯣꯛꯄꯁꯨ ꯌꯥꯗꯦ ꯑꯗꯨꯒ ꯋꯥꯐꯝ ꯑꯃꯅ ꯅꯪꯒ ꯊꯦꯡꯅꯒꯗꯧꯔꯤꯕ ꯃꯥꯏꯕ ꯑꯁꯤ ꯏꯂꯥꯏ ꯂꯥꯏꯕ ꯃꯥꯏꯕ ꯅꯠꯇꯦ ꯌꯥꯝꯅ ꯍꯩꯕ ꯃꯥꯏꯕꯅꯤ ꯈꯔ ꯆꯦꯛꯁꯤꯟꯕ ꯐꯩ ꯑꯗꯨꯝꯅ ꯍꯥꯏꯔꯨꯕꯗꯨꯗ ꯀꯣꯡꯉꯥꯡꯒꯤ ꯃꯅꯥꯛꯇ ꯍꯧꯔꯤꯕ ꯍꯥꯏꯕꯗꯤ ꯌꯨꯡꯁꯤꯜꯂꯤꯕ ꯍꯣꯡꯉꯨ ꯃꯀꯥꯗ ꯅꯞꯂꯒ ꯂꯩꯔꯝꯕ ꯃꯩꯔꯤꯛ ꯑꯗꯣ ꯄ꯭ꯔꯨꯡ ꯂꯥꯎꯅ ꯄꯣꯈꯥꯏꯔꯛꯇꯨꯅ ꯆꯥꯎꯔꯕ ꯃꯩꯈꯨ ꯆꯕꯨꯜ ꯑꯃꯅ ꯃꯤꯇꯝꯒꯤ ꯃꯑꯣꯡꯗ ꯃꯃꯤ ꯁꯥꯃꯤ ꯀꯔꯤꯒꯨꯝꯕ ꯑꯃ ꯁꯦꯝꯂꯛꯂꯤ ꯑꯗꯨꯒ ꯀꯩꯅꯣ ꯅꯪꯅ ꯉꯥꯡꯉꯤꯕꯗꯨꯕꯣ ꯃꯤ ꯁꯣꯛꯄꯁꯨ ꯌꯥꯔꯣꯏ ꯍꯥꯏꯕ ꯑꯗꯨꯒ ꯑꯌꯦꯠꯄ ꯈꯨꯗꯤꯡꯃꯛ ꯊꯦꯡꯒꯥꯏꯌꯨꯁꯨ ꯍꯥꯏꯕ ꯅꯪꯁꯤꯕꯨ
karma maibano aduga nang na haraga aina hekta mag yaga dawnati nang na aibu kauri basigi maramsi nangi minai oyu lawdna kauburi ni nangi se ha noi na ingoda gi hena sathi rabra matam mata kongang na ya aina tawni khalba ka tawe asum na haram laga mahak na sem saduna thamliba mahak ki nakal da leiba thummodo mahana ta paikhalaga swai jaiselai adum na jaiselu baduta kongang gi mamang da leiriba wangang kamjau hulamba do tharo onduna yare to nang na haibda ilagi karino nagi apamba do aingonda hayu haiduna hangaklei somdana kamdauri mangal do kongang gi sandhong paning thau liba mapa aduta yamna kana leimai ado tawthoklaga manna poraka mayom do phumjinna ba kana lakna ringi matamni kongang gi makoi imung gi mi ama maning lomda korok thong hangduna thulai mangal do koksa pi phung kaduna mahana tawkhai bi do goro khotok lamlaga sat thadakri mayom ado leba goro khosanduna kit damsallam laba matung da mahak parap amuk chen thoraktuna marum mamada lumlaga leiri matam maduta kongangi mukoi gi imung gi mi ama maning lomda haiphet thoramlaga mapal thoramlaga amuk changkhre matam maduta mangalna o mapan tholopo oramale e hingkhon mataya sida leiriba kongang asina kamdoriba jano ima hawul khreni amuk phom khreni e tharo ga su uli thi magi si lai changbra put changbra madi tawre sa masi punamak ai oza mai ba jadu mani da tamru da ba yati asam na khalaga mangal do parap dung jang set khi imung da le hodi ba singa duna karino ne hojki du ba haidu na mukoi su ipai thabai ri bani masi gi matung kongang do mahana thori ba thau singa du hauji di mapung phar ba da mo nok chari nakalla madala kamdauri jadu mani माके लाइसना पम ओरिबा फमरुदा तपना फमथरगा करिनो मदुगी कोंगांग अदुना तरक लिबासिना मांगा थरक लिबा लायसिदी याना साथीबा लाइनी अफंग चारागे खंदुना लाकपा लायसिबु माना आई इफमदा थाजलक लिबा मंगाल हारिबा ngang नुपा मचा अदुना कमदोरिबा जानो आइना मागी मयुमदा फुमसो हाजना थाखिबदु फुमलुरबा जाला फुमरिबा जाला मतोम त मुरुम सुन्दुन लेरिङै हौजिकति kongang tharakhiba laimu odo jadu mani gi manak yoksalakle matam madu da jadu boni kaino ni ai ge koiba sahum ma lakle basi kaino ma lakko male asam na khalaga mahak na lewa sondri jingru badadi mahak ki koiba da kongang tharakpa yama sathiba laimu ama uru ungduna mahak ki thawai sadana ba sem saduna leire haibase jadu mani na khangkhri मधु खंगलु बदगिदी जादू मनीना हय काना तबदा इंगोदा दुमा दंका तोरकनो नंगी कोंगांग हाइबदुदी आइगी हेक मखादा लेबा माइबनी माना तौबं ngमदबा आइना ngamba यामलै आइ वा हाइगे अदुगे सरुपुदी नंगबु थरकलिबा कोंगांग हाइबदुदा नंगना सामनने मंगोदा अवाबा पिरुसो येखाइ थिंगाइबा पिरुसो अना येक नंगलुसो अदु ओइबा तारगदी नंगी मतिक चाबा चखाक आइना सोदनमकी हौदोंग अमुबी अमा कतकदौरिबनी को अफम मदु ताबदा हौजिक जादू मनीगी अकोइबदा उंगदुना लेरिबा तिमु लाइमुगी बुट अदो हौजिकती फ्रंग पाइथोरक्तुना जादू मनीगी ममांगदा लेपलरी मदु उबदा जादू मनीदो मसादो हुमांग कांगी चेनसु चेनदी फमसु फमदी लेपलगा दुम लेरी मतम मदुदा लाइमु अदुना जादू मनीगी मनाक नंगा चंगछलकलगा नंगना हारिबदुबा सेंबरा aina ko ngang bulak na rabadi na hak ay ngoda soidana maki haudung amubi ama pigadra haidun hangi matamaruta chadumani na hoi ai si amai bani ne oidabaga ngang bi bujanati aina haikrabadi lore chalu aina hairibasini ko ngang haibado ngasi gi numit asida amuka lakna ruju chalu adum na hairakpadagidi hauji chadumani da awaba pigani haidun leiramba timulaimu adwa जादू मनी लेरिबा जगह अरुदगी स्वाई अमु मांख्रे मतम मरुदा जादू मनी ना इस कमदोंनि तौरिबसिरी मागी कोंगांग हाइबसिना तौरिबसिबु करिनो लान सियाम लुसलकदौरी आइना थाख्रिबा दुना मंगोंदा करि तौगदौरिबा जानो
ꯐꯠꯇ ꯅꯨꯡꯗꯒ ꯑꯃꯨꯛ ꯊꯣꯛꯇꯅ ꯃꯤꯁꯤ ꯃꯤꯅꯥꯒ ꯊꯣꯛꯂꯕꯗꯤ ꯊꯤꯒꯠꯅꯔꯛꯂꯕꯗꯤ ꯑꯩꯈꯣꯏꯗꯒ ꯁꯣꯛꯂꯛꯀꯗꯧꯔꯤꯕꯅꯤ ꯍꯣꯏꯅꯦꯍꯦ ꯊꯣꯛꯑꯕ ꯃꯃꯥꯏ ꯂꯥꯛꯆꯅꯤ ꯃꯥꯅ ꯂꯥꯏ ꯁꯥꯟꯅꯖꯔꯒ ꯑꯩꯉꯣꯟꯗ ꯀꯩꯗꯧꯏ ꯍꯥꯏꯕꯅꯣ ꯃꯥꯅ ꯇꯧꯔꯛꯄ ꯊꯕꯛꯇꯨꯗ ꯑꯗꯨꯛ ꯑꯩꯅ ꯂꯥꯏꯍꯟ ꯇꯧꯕꯤꯕꯒꯤ ꯋꯥꯅꯤ ꯑꯁꯨꯝꯅ ꯈꯜꯂꯒ ꯆꯥꯗꯨꯃꯅꯤꯗꯣ ꯑꯗꯨꯝ ꯂꯩꯍꯧꯔꯦ ꯅꯥꯀꯜ ꯑꯃꯗꯅ ꯀꯝꯗꯧꯔꯤ ꯀꯣꯡꯉꯥꯡꯗꯣ ꯃꯍꯥꯛꯅ ꯊꯥꯈꯤꯕ ꯂꯥꯏ ꯇꯤꯟ ꯑꯗꯣ ꯍꯧꯖꯤꯛ ꯐꯥꯎꯕ ꯂꯥꯛꯇ꯭ꯔꯤꯕꯁꯤꯅ ꯀꯩꯗꯧꯔꯤꯕ ꯖꯥꯠꯅꯣ ꯈꯜꯂꯗꯨꯅ ꯇꯨꯃꯤꯟ ꯐꯝꯂꯒ ꯂꯩꯔꯤꯉꯤ ꯃꯇꯝ ꯑꯗꯨꯗ ꯃꯉꯥꯜꯁꯨ ꯃꯤ ꯄꯨꯝꯅꯃꯛ ꯆꯪꯅꯈ꯭ꯔꯕꯅꯤꯅ ꯃꯁꯤꯒꯤ ꯀꯣꯡꯉꯥꯡ ꯍꯥꯏꯕꯁꯤꯅ ꯇꯧꯔꯤꯕꯁꯦ ꯇꯧꯖꯔꯁꯅꯨ ꯃꯥꯅ ꯇꯧꯔꯤꯕꯁꯤ ꯆꯥꯗꯨꯃꯅꯤꯗ ꯍꯥꯏꯗꯣꯛꯂꯨꯔꯒꯦ ꯈꯜꯂꯗꯨꯅ ꯄꯔꯞ ꯑꯗꯨꯝ ꯂꯥꯛꯄꯅ ꯆꯥꯗꯨꯃꯅꯤꯒꯤ ꯃꯅꯥꯛ ꯌꯧꯁꯤꯟꯈ꯭ꯔꯤ ꯑꯗꯨꯒ ꯀꯣꯡꯉꯥꯡꯅ ꯇꯧꯍꯧꯔꯤꯕ ꯈꯨꯗꯤꯡꯃꯛ ꯆꯥꯗꯨꯃꯅꯤꯗ ꯇꯝꯃꯤ ꯃꯇꯝ ꯑꯗꯨꯗ ꯆꯥꯗꯨꯃꯅꯤꯅ ꯑꯩꯁꯨ ꯈꯪꯉꯤ ꯃꯥꯕꯨ ꯋꯥꯔꯛꯅꯕꯒꯤꯗꯃꯛꯇ ꯑꯩꯅ ꯑꯃ ꯊꯥꯈ꯭ꯔꯕꯅꯤ ꯑꯗꯨꯝꯅ ꯍꯥꯏꯔꯛꯄꯗ ꯃꯉꯥꯜꯅ ꯑꯣꯖꯥ ꯀꯔꯤꯅꯣ ꯊꯥꯈꯤ ꯍꯥꯏꯔꯤꯕꯁꯤꯕꯣ ꯅꯠꯇꯦ ꯀꯅꯥ ꯑꯃꯨꯛ ꯊꯥꯈ꯭ꯔꯤꯕꯅꯣ ꯑꯩꯅ ꯆꯠꯂꯤꯗꯨꯗ ꯍꯩ ꯅꯪꯅ ꯍꯥꯏꯔꯤꯕꯗꯨꯅ ꯑꯃ ꯑꯩꯅ ꯍꯥꯏꯔꯤꯕꯁꯤꯅ ꯑꯃ ꯑꯩꯈꯣꯏꯒꯤ ꯂꯥꯏ ꯇꯤꯟ ꯕꯨꯠ ꯄ꯭ꯔꯦꯠ ꯍꯥꯏꯕꯗꯨꯅꯤꯅꯦ ꯅꯪꯕꯣ ꯑꯣꯖꯥ ꯃꯗꯨꯕꯨ ꯇꯁꯦꯡꯅ ꯂꯩꯕ ꯖꯥꯠꯂꯅꯦ ꯂꯩꯕꯗꯨꯅꯕꯨ ꯅꯪꯒꯤ ꯌꯨꯝꯗ ꯇꯔꯨꯛ ꯂꯩꯕ ꯑꯗꯨꯅꯤ ꯑꯩꯅ ꯍꯥꯏꯔꯤꯕꯁꯤꯅꯤ ꯑꯩꯅ ꯍꯥꯏꯕ ꯏꯜꯂꯨ ꯊꯕꯛ ꯑꯁꯤ ꯌꯥꯝ ꯂꯨꯔꯛꯀꯗꯧꯔꯤꯕꯅꯤ ꯉꯁꯤꯒꯤ ꯅꯨꯃꯤꯠ ꯑꯁꯤꯗ ꯃꯥꯒꯤ ꯀꯣꯛꯉꯥꯡ ꯍꯥꯏꯕꯗꯣ ꯁꯤꯕꯁꯨ ꯌꯥꯔꯤꯕꯅꯤꯅꯦ ꯑꯗꯨꯝꯅ ꯍꯥꯏꯔꯛꯄꯗ ꯃꯉꯥꯜꯗꯣ ꯇꯨꯃꯤꯟꯅ ꯂꯩꯈ꯭ꯔꯦ ꯁꯣꯝꯗꯅ ꯀꯝꯗꯧꯔꯤ ꯀꯣꯡꯉꯥꯡꯅ ꯍꯣꯡꯉꯨꯅ ꯄꯨꯡꯀꯣꯏ ꯀꯣꯏꯁꯤꯜꯂꯕ ꯖꯒꯥ ꯑꯗꯨꯗ ꯐꯝꯂꯒ ꯂꯩꯔꯤꯉꯩ ꯑꯀꯟꯕ ꯅꯨꯡꯁꯤꯠꯀꯤ ꯁꯥꯍꯨꯝ ꯑꯃ ꯂꯥꯛꯇꯨꯅ ꯀꯣꯡꯉꯥꯡꯗꯣ ꯊꯥꯖꯤꯟꯗ ꯐꯨꯖꯤꯜꯂꯛꯇꯨꯅ ꯆꯦꯟꯊꯣꯛꯇꯨꯅ ꯇꯥꯏ ꯃꯇꯝ ꯑꯗꯨꯗ ꯀꯣꯡꯉꯥꯡꯗꯣ ꯁꯨꯒꯠꯇꯨꯅ ꯀꯔꯤꯅꯣꯗ ꯐꯩ ꯃꯥꯒꯤ ꯆꯥꯗꯨꯃꯅꯤ ꯍꯥꯏꯕꯗꯨꯅ ꯑꯩꯉꯣꯟꯗ ꯑꯃꯨꯛ ꯊꯥꯔꯛꯂꯦꯗꯅ ꯑꯁꯤꯗꯤ ꯑꯩꯅ ꯊꯥꯈꯤꯕꯗꯨꯅꯤꯗꯅ ꯀꯔꯤꯅꯣ ꯅꯪꯅ ꯇꯧꯔꯤꯕꯁꯦ ꯑꯩꯅ ꯅꯪꯉꯣꯟꯗ ꯊꯥꯈ꯭ꯔꯒ ꯄꯥꯈꯣꯟꯅ ꯁꯤꯈ꯭ꯔꯒ ꯑꯩꯉꯣꯟꯗ ꯑꯣꯏꯅ ꯑꯣꯟꯁꯤꯜꯂꯒ ꯆꯥꯕ ꯃꯄꯨ ꯃꯁꯛ ꯈꯪꯗꯕ ꯑꯗꯨꯝꯅ ꯆꯩꯔꯛꯄꯗꯨꯗ ꯀꯣꯡꯉꯥꯡꯒꯤ ꯃꯅꯥꯛꯇ ꯂꯦꯞꯂꯒ ꯂꯩꯔꯤꯕ ꯂꯥꯏꯃꯨꯛ ꯑꯗꯨꯅ ꯍꯧꯖꯤꯛꯇꯤ ꯅꯪꯒꯤ ꯃꯇꯝ ꯂꯣꯏꯔꯦ ꯉꯁꯤ ꯅꯪꯕꯨ ꯃꯥꯡꯍꯟꯒꯦ ꯍꯥꯏꯗꯨꯅ ꯑꯩꯕꯨ ꯂꯥꯛꯂꯤꯕꯅꯤ ꯑꯃꯥꯏꯕ ꯆꯥꯗꯨꯃꯅꯤꯅ ꯅꯪꯉꯣꯟꯗꯒꯤ ꯍꯦꯟꯅ ꯆꯥꯛꯊꯥꯛ ꯄꯤꯒꯗꯧꯔꯤꯕꯅꯤ ꯑꯗꯨꯒ ꯃꯥꯒꯤ ꯃꯈꯥꯗ ꯑꯩꯕꯨ ꯂꯩꯅꯅꯕꯒꯤꯁꯨ ꯍꯥꯏꯔꯛꯂꯤ ꯑꯗꯨꯅ ꯅꯪ ꯑꯩꯕꯨ ꯋꯥꯔꯧꯒꯅꯨ ꯉꯁꯤꯗꯤ ꯅꯪ ꯑꯔꯣꯏꯕ ꯑꯣꯏꯕ ꯇꯥꯔꯦ ꯃꯇꯝ ꯑꯗꯨꯗ ꯀꯣꯛꯉꯥꯡꯅ ꯀꯧꯊꯣꯛꯄꯅ ꯑꯩꯅ ꯀꯧꯊꯣꯛꯔꯒ ꯁꯥꯟꯅꯕꯅ ꯃꯤꯅ ꯁꯥꯟꯅꯕ ꯃꯤꯅ ꯍꯥꯏꯕ ꯏꯟꯕ ꯃꯁꯤꯒꯤ ꯂꯥꯏꯃꯨ ꯑꯁꯤꯗꯤ ꯑꯁꯨꯝꯅ ꯍꯥꯏꯔꯝꯂꯒ ꯃꯍꯥꯛꯅ ꯌꯨꯡꯗꯨꯅ ꯊꯝꯂꯤꯕ ꯍꯣꯡꯉꯨꯒꯤ ꯃꯀꯥ ꯑꯃ ꯄꯥꯏꯈꯠꯂꯛꯇꯨꯅ ꯂꯥꯏꯃꯨ ꯑꯗꯨꯗ ꯂꯩꯋꯥ ꯑꯃ ꯁꯣꯟꯗꯨꯅ ꯀꯟꯊꯔꯛꯏ ꯑꯗꯨꯝꯅ ꯇꯧꯔꯛꯄꯗꯨꯗ ꯂꯥꯏꯃꯨ ꯑꯗꯣ ꯃꯁꯥꯗꯣ ꯍꯥꯒꯠꯆꯕ ꯑꯃꯗꯤ ꯂꯦꯡꯕ ꯊꯤꯟꯕ ꯑꯃꯗꯤ ꯆꯤꯡꯊꯦꯛꯄ ꯆꯥꯛꯊꯦꯛꯄ ꯀꯌꯥ ꯑꯃ ꯇꯧꯔꯛꯄꯗꯒꯤ ꯊꯔꯣ ꯂꯩꯃꯥꯏꯗ ꯑꯣꯟꯗꯨꯅ ꯈꯥꯡꯂꯩ ꯀꯣꯡꯉꯥꯡꯒꯤ ꯃꯅꯥꯛꯇ ꯆꯠꯈꯤꯕ ꯂꯥꯏꯃꯨ ꯑꯗꯨꯅ ꯑꯋꯥꯕ ꯇꯥꯔꯤꯕꯗꯣ ꯆꯥꯗꯨꯃꯅꯤꯅꯁꯨ ꯎꯔꯤ ꯃꯇꯝ ꯑꯗꯨꯗ ꯆꯥꯗꯨꯃꯅꯤꯅ ꯀꯝꯗꯧꯏ ꯅꯄꯨ ꯅꯅꯥꯏ ꯑꯅꯤ ꯈꯟꯅꯔꯦꯗ ꯍꯧꯖꯤꯛꯇꯤ ꯑꯗꯨꯝꯅ ꯋꯥꯈꯜ ꯈꯜꯂꯒ ꯃꯨꯔꯨꯝ ꯁꯣꯜꯂꯛꯄ ꯑꯗꯨꯗ ꯃꯉꯥꯜꯅ ꯑꯣꯖꯥ ꯀꯔꯤ ꯑꯃꯨꯛ ꯇꯧꯔꯨꯕꯒꯦ ꯍꯥꯏꯗꯨꯅ ꯍꯪꯉꯤ ꯆꯥꯗꯨꯃꯅꯤꯅ ꯀꯣꯡꯉꯥꯡꯗꯣ ꯂꯥꯛꯅꯈ꯭ꯔꯦꯅꯦꯍꯦ ꯃꯥꯅ ꯊꯥꯗꯣꯛꯄ ꯂꯥꯏꯃꯨ ꯑꯗꯨꯅ ꯃꯁꯥꯃꯛꯄꯨ ꯐꯨꯈ꯭ꯔꯦꯗꯅ ꯃꯇꯝ ꯑꯗꯨꯗ ꯃꯉꯥꯜꯅ ꯑꯣꯖꯥ ꯀꯝꯗꯧꯅ ꯃꯗꯨꯕꯨ ꯎꯔꯤꯕꯅꯣ ꯑꯩꯁꯨ ꯑꯃꯨꯛꯇ ꯎꯖꯒꯦ ꯀꯗꯥꯏꯗ ꯌꯦꯡꯒꯗꯕꯅꯣ ꯌꯥꯗꯦ ꯃꯁꯤꯗꯤ ꯑꯃꯥꯏꯕ ꯑꯩꯈꯣꯏꯗꯅ ꯍꯩꯕ ꯃꯍꯩꯅꯤ ꯑꯗꯨꯅ ꯅꯪꯁꯨ ꯃꯁꯤ ꯎꯅꯤꯡꯂꯕꯗꯤ ꯑꯩꯅ ꯃꯊꯪ ꯇꯝꯕꯤꯔꯛꯀꯗꯧꯔꯤꯕꯅꯤꯀꯣ ꯑꯗꯨꯝꯅ ꯆꯥꯗꯨꯃꯅꯤꯅ ꯍꯥꯏꯔꯛꯄꯗꯨꯗ ꯃꯉꯥꯜꯁꯨ ꯍꯣꯏ ꯍꯥꯏꯗꯨꯅ ꯑꯗꯨꯃꯛ ꯂꯩꯔꯤ ꯅꯥꯀꯜ ꯑꯃꯗꯅ ꯀꯣꯡꯉꯥꯡꯗꯣ ꯊꯔꯣ ꯑꯣꯜꯂꯝꯕꯗꯒꯤ ꯍꯧꯒꯠꯂꯛꯇꯨꯅ ꯂꯥꯏꯃꯨ ꯑꯗꯨꯕꯨ ꯐꯨꯔꯕꯗ ꯂꯥꯏꯃꯨ ꯑꯗꯨ ꯑꯃꯨꯛ ꯊꯔꯣ ꯑꯣꯜꯍꯜꯂꯤ ꯂꯥꯏꯃꯨ ꯑꯗꯨꯁꯨ ꯑꯃꯨꯛ ꯁꯥꯎꯔꯛꯇꯨꯅ ꯀꯣꯡꯉꯥꯡꯗ ꯂꯥꯛꯇꯨꯅ ꯏꯟꯊꯣꯔꯛꯄꯗ ꯂꯩꯃꯥꯏꯗ ꯐꯨꯖꯤꯟꯗꯨꯅ ꯇꯥꯔꯤ ꯑꯁꯨꯝꯅ ꯀꯣꯡꯉꯥꯡ ꯑꯃꯗꯤ ꯂꯥꯏꯃꯨ ꯃꯈꯣꯏ ꯑꯅꯤꯗꯨ ꯌꯥꯝꯅ ꯀꯟꯅ ꯅꯝꯅꯔꯛꯂꯤ ꯀꯣꯡꯉꯥꯡꯒꯤ ꯃꯈꯧꯔꯤ ꯆꯔꯝꯕꯗꯣ ꯀꯔꯛ ꯃꯦꯠꯁꯜꯂꯛꯄ ꯑꯗꯨꯗ ꯀꯣꯡꯉꯥꯡꯁꯨ ꯃꯥꯒꯤ ꯂꯩꯖꯕꯤ ꯂꯩꯋꯥ ꯃꯟꯇ꯭ꯔ ꯄꯥꯡꯒꯜ ꯄꯨꯝꯅꯃꯛ ꯄꯨꯊꯣꯛꯇꯨꯅ ꯂꯥꯏꯃꯨ ꯑꯗꯨꯕꯨ ꯂꯥꯛꯅꯔꯤ ꯐꯥꯊꯔꯤ ꯃꯗꯨꯒꯤ ꯃꯇꯨꯡ ꯂꯥꯏꯃꯨ ꯑꯗꯣ ꯃꯐꯝ ꯑꯗꯨꯗꯒꯤ ꯃꯥꯡꯈ꯭ꯔꯦ ꯃꯇꯝ ꯑꯗꯨꯗ ꯀꯣꯡꯉꯥꯡꯅ ꯑꯩꯅ ꯊꯥꯈꯤꯕ ꯂꯥꯏ ꯑꯁꯤ ꯆꯥꯗꯨꯃꯅꯤꯅ ꯄꯨꯡꯁꯨꯝ ꯁꯨꯝꯃꯒ ꯍꯦꯛ ꯊꯥꯔꯛꯏꯗ ꯐꯩ ꯍꯟꯇꯃꯨꯛꯇꯤ ꯆꯥꯗꯨꯃꯅꯤꯒꯤ ꯃꯊꯛꯇ ꯑꯩꯅ ꯀꯔꯤ ꯇꯧꯕ ꯉꯝꯕꯒꯦ ꯍꯥꯏꯕꯗꯣ ꯈꯪꯍꯜꯂꯒꯦ ꯂꯥꯏ ꯃꯆꯥ ꯃꯁꯨ ꯈꯔ ꯊꯥꯕꯁꯤꯅꯗꯤ ꯑꯣꯏꯗ꯭ꯔꯦ
ꯐꯩ ꯈꯪꯒꯅꯤ ꯍꯟꯗꯛꯃꯨꯛꯇꯤ ꯃꯥꯅ ꯁꯥꯟꯅꯕ ꯌꯥꯔꯔꯣꯏꯗꯕ ꯃꯑꯣꯡꯗ ꯊꯥꯒꯤ ꯈꯪꯒꯅꯤꯗꯅ ꯍꯌꯦꯡꯒꯤ ꯅꯨꯃꯤꯠꯇ ꯃꯉꯥꯜ ꯀꯧꯔꯒ ꯑꯩꯈꯣꯏ ꯑꯅꯤ ꯀꯔꯤꯒꯨꯝꯕ ꯊꯕꯛ ꯑꯃꯇꯪ ꯇꯧꯃꯤꯟꯅꯗꯕ ꯌꯥꯗ꯭ꯔꯦ ꯃꯉꯥꯜꯒꯤ ꯃꯅꯥꯛꯇ ꯑꯩ ꯆꯠꯇꯕ ꯌꯥꯗ꯭ꯔꯦ ꯑꯁꯨꯝꯅ ꯈꯜꯂꯒ ꯀꯣꯡꯉꯥꯡꯗꯣ ꯉꯁꯤꯒꯤꯗꯤ ꯃꯁꯥꯗꯨꯁꯨ ꯋꯥꯕꯅ ꯇꯞ ꯇꯥꯔꯕꯅꯤꯅ ꯂꯥꯏ ꯁꯥꯟꯅꯔꯤꯕꯗꯨ ꯂꯣꯏꯁꯤꯜꯂꯒꯦ ꯈꯜꯂꯗꯨꯅ ꯃꯍꯥꯛ ꯂꯣꯏꯁꯤꯜꯂꯝꯂꯦ ꯑꯗꯨꯒ ꯏꯃꯨꯡꯗ ꯆꯪꯉꯛꯂꯤ ꯃꯁꯤꯒꯤ ꯃꯇꯨꯡ ꯑꯁꯣꯝꯗꯅ ꯀꯝꯗꯧꯔꯤ ꯖꯥꯗꯨꯃꯅꯤꯒꯤ ꯃꯅꯥꯛꯇ ꯂꯥꯛꯂꯤꯕ ꯀꯣꯡꯉꯥꯡꯒꯤ ꯂꯥꯏ ꯑꯗꯨꯅ ꯖꯥꯗꯨꯃꯅꯤꯗ ꯀꯣꯡꯉꯥꯡꯗꯣ ꯑꯩꯅ ꯌꯥꯝꯅ ꯊꯤꯅ ꯑꯣꯠꯂꯝꯂꯕꯅꯤ ꯐꯨꯔꯝꯂꯕꯅꯤ ꯆꯩꯔꯝꯂꯕꯅꯤ ꯍꯥꯏꯗꯨꯅ ꯇꯝꯃꯤ ꯋꯥ ꯑꯗꯨ ꯇꯥꯕꯗ ꯖꯥꯗꯨꯃꯅꯤꯅ ꯌꯥꯝꯅ ꯐꯔꯦ ꯅꯪꯅ ꯑꯩꯒꯤ ꯏꯇꯦꯡ ꯄꯥꯡꯕꯤꯕꯒꯤꯗꯃꯛ ꯅꯪꯕꯨ ꯍꯥꯏꯅꯤꯡꯉꯥꯏ ꯂꯩꯇꯅ ꯊꯥꯒꯠꯂꯤ ꯐꯔꯦ ꯍꯧꯖꯤꯛꯀꯤꯗꯤ ꯅꯪꯁꯨ ꯍꯜꯂꯣ ꯑꯩꯁꯨ ꯂꯩꯍꯧꯔꯒꯦ ꯑꯗꯨꯝꯅ ꯍꯥꯏꯔꯛꯄꯗ ꯂꯥꯏꯃꯨ ꯑꯗꯨꯅ ꯑꯩꯉꯣꯟꯗ ꯉꯁꯥꯏ ꯄꯤꯒꯅꯤ ꯍꯥꯏꯈꯤꯕ ꯆꯤꯟꯖꯥꯛ ꯑꯩꯒꯤ ꯆꯥꯛꯊꯥꯛ ꯑꯗꯨꯗꯤ ꯀꯝꯗꯧꯕꯅꯣ ꯍꯥꯏꯗꯨꯅ ꯍꯪꯂꯛꯄꯗ ꯖꯥꯗꯨꯃꯅꯤꯅ ꯍꯩ ꯑꯩꯅ ꯅꯉꯣꯟꯗ ꯍꯥꯏꯈꯤꯕꯗꯨꯗꯤ ꯑꯩꯒꯤ ꯊꯕꯛ ꯇꯧꯔꯕꯗꯤ ꯄꯤꯒꯅꯤ ꯍꯥꯏꯕꯒꯤ ꯋꯥꯅꯤꯅꯦ ꯅꯪꯅ ꯇꯧꯔꯤꯕ ꯊꯕꯛ ꯑꯁꯤꯗꯤ ꯀꯣꯡꯉꯥꯡꯒꯤ ꯊꯕꯛꯅꯤꯅꯦ ꯃꯁꯤꯗꯤ ꯑꯗꯨꯒꯤꯁꯨ ꯃꯊꯛꯇ ꯅꯪꯅ ꯀꯣꯡꯉꯥꯡ ꯑꯗꯨ ꯐꯨꯔꯨꯕ ꯆꯩꯔꯨꯕ ꯍꯥꯠꯂꯨꯕ ꯇꯨꯞꯂꯨꯕ ꯇꯧꯕ ꯇꯥꯔꯒꯗꯤ ꯉꯁꯤꯒꯤ ꯅꯨꯃꯤꯠꯇ ꯄꯤꯒꯅꯤ ꯍꯥꯏꯗꯅ ꯄꯟꯈꯤꯗꯕꯅꯤ ꯅꯪꯒꯤ ꯆꯥꯛꯊꯥꯛ ꯄꯤꯒꯅꯤ ꯍꯥꯏꯕꯁꯤ ꯈꯛꯇꯅꯤ ꯑꯩꯅ ꯄꯟꯈꯤꯕꯗꯣ ꯑꯗꯨꯅ ꯑꯩꯅ ꯄꯤꯒꯦ ꯍꯥꯏꯔꯤꯕꯗꯨꯗꯤ ꯉꯁꯤ ꯅꯠꯇꯦ ꯅꯣꯡꯃ ꯄꯤꯒꯦ ꯉꯁꯤꯒꯤꯗꯤ ꯍꯜꯂꯣꯀꯣ ꯖꯥꯗꯨꯃꯅꯤꯅ ꯍꯥꯏꯔꯛꯄ ꯋꯥꯐꯝ ꯑꯗꯨ ꯇꯥꯕꯗ ꯂꯥꯏꯃꯨ ꯑꯗꯨꯗꯤ ꯁꯥꯎꯅꯤꯡꯕꯅ ꯂꯣꯏꯔꯦ ꯃꯔꯝ ꯑꯗꯨꯅ ꯖꯥꯗꯨꯃꯅꯤꯒꯤ ꯃꯅꯥꯛꯇ ꯃꯃꯥꯏ ꯅꯣꯟꯊꯔꯒ ꯂꯩꯔꯤꯕ ꯀꯣꯡꯉꯥꯡꯒꯤ ꯃꯁꯥꯗ ꯆꯪꯁꯤꯟꯗꯨꯅ ꯆꯥꯛꯊꯥꯛ ꯇꯥꯅꯅꯕ ꯇꯧꯔꯛꯂꯤ ꯇꯧꯔꯤꯕ ꯑꯗꯨ ꯑꯃꯥꯏꯕ ꯖꯥꯗꯨꯃꯅꯤꯅ ꯍꯣꯗ꯭ꯔꯣꯡ ꯍꯣꯅ ꯎꯔꯗꯨꯅ ꯊꯨꯝ ꯈꯨꯋꯥꯝ ꯑꯃ ꯄꯥꯏꯔꯒ ꯆꯥꯏꯊꯣꯔꯛꯄꯗ ꯉꯁꯥꯏꯒꯤ ꯂꯥꯏꯃꯨ ꯑꯗꯣ ꯈꯪꯄ꯭ꯔꯦꯛ ꯈꯪꯉꯤ ꯀꯔꯤꯅꯣꯅꯦ ꯃꯈꯣꯏꯒꯤ ꯃꯥꯏꯕꯁꯤꯡꯁꯤꯅ ꯊꯨꯝ ꯄꯪꯆꯥꯏꯗ ꯆꯥꯏꯔꯤꯕꯁꯤꯕꯣ ꯊꯨꯝꯁꯦ ꯌꯥꯝꯅ ꯍꯣꯡꯈ꯭ꯔ ꯃꯥꯜꯂꯦꯗ ꯆꯠꯆꯍꯧꯔꯒꯦ ꯑꯁꯨꯝꯅ ꯍꯥꯏꯔꯝꯂꯒ ꯂꯥꯏꯃꯨ ꯑꯗꯣ ꯃꯐꯝ ꯈꯪꯗꯅ ꯃꯥꯡꯈ꯭ꯔꯦ ꯃꯗꯨꯒꯤ ꯃꯇꯨꯡ ꯖꯥꯗꯨꯃꯅꯤꯅ ꯃꯉꯥꯜꯗ ꯑꯣꯟꯁꯤꯜꯂꯒ ꯏꯕꯨꯡꯉꯣ ꯑꯣꯖꯥ ꯎꯏꯔꯕ꯭ꯔꯣ ꯅꯪꯕꯨ ꯑꯁ ꯀꯗꯥꯏꯗ ꯋꯥꯗꯣ ꯑꯣꯖꯥ ꯍꯧꯖꯤꯛꯀꯤ ꯂꯥꯛꯑꯝꯕ ꯁꯞꯇ꯭ꯔꯗꯨꯕꯨ ꯀꯩꯅꯣ ꯑꯣꯖꯥ ꯑꯩ ꯃꯗꯨꯅꯤꯕꯣ ꯄꯣꯠ ꯍꯥꯏꯔꯤꯕꯁꯤ ꯁꯤꯗꯒꯤꯗꯤ ꯀꯩꯁꯨ ꯇꯧꯔꯛꯂꯔꯣꯏ ꯅꯣꯡꯁꯨ ꯃꯉꯥꯜꯂꯛꯂꯒꯅꯤ ꯑꯗꯨꯅ ꯅꯪꯁꯨ ꯅꯌꯨꯝꯗ ꯍꯟꯅꯅꯕ ꯇꯧꯔꯣ ꯑꯩꯅ ꯁꯨꯝ ꯈꯟꯕꯗ ꯅꯍꯥꯛꯀꯤ ꯄꯨꯟꯁꯤ ꯑꯁꯤ ꯑꯔꯥꯛ ꯑꯈꯪꯅꯕ ꯈꯔ ꯅꯪꯒꯗꯧꯔꯤ ꯇꯣꯔꯩ ꯏꯔꯩ ꯆꯦꯟꯕ ꯈꯨꯔꯧ ꯏꯊꯥꯡ ꯊꯥꯡꯕ ꯅꯪꯒꯤ ꯗꯁꯥ ꯂꯥꯡꯕꯟ ꯈꯔ ꯀꯨꯡꯂꯤ ꯍꯟꯗꯛꯁꯦ ꯀꯣ ꯍꯟꯗꯛꯀꯤ ꯃꯇꯥꯡꯁꯦ ꯈꯔ ꯆꯦꯛꯁꯤꯜꯂꯨ ꯅꯨꯡ ꯑꯅꯤꯒꯤ ꯃꯔꯛꯇ ꯍꯥꯋꯌꯨ ꯍꯥꯏꯕ ꯂꯩꯔꯤ ꯈꯥ ꯋꯥꯡ ꯆꯦꯜꯂꯒ ꯑꯋꯥꯃꯟ ꯐꯪꯒꯅꯨ ꯍꯥꯏꯕ ꯂꯩꯔꯤꯀꯣ ꯆꯠꯂꯣ ꯆꯠꯂꯣ ꯑꯗꯨꯝꯅ ꯍꯥꯏꯔꯛꯄ ꯑꯗꯨꯗ ꯃꯉꯥꯜꯅ ꯍꯣꯏ ꯑꯣꯖꯥ ꯍꯥꯏꯗꯨꯅ ꯃꯍꯥꯛꯁꯨ ꯈꯨꯔꯨꯝꯂꯝꯂꯕ ꯃꯇꯨꯡꯗ ꯃꯌꯨꯝ ꯂꯣꯝꯗ ꯍꯜꯂꯛꯂꯤ ꯃꯇꯝ ꯑꯗꯨꯗ ꯀꯣꯡꯉꯥꯡꯁꯨ ꯏꯃꯨꯡꯗ ꯑꯗꯨꯃꯛ ꯆꯪꯈ꯭ꯔꯦ ꯁꯣꯝꯗꯅ ꯀꯝꯗꯧꯔꯤ ꯃꯉꯥꯜ ꯑꯁꯨꯝ ꯂꯥꯛꯄꯅ ꯃꯥꯒꯤ ꯃꯌꯨꯝ ꯌꯧꯔꯛꯂꯤ ꯏꯃꯨꯡꯗꯒ ꯆꯪꯗꯦ ꯃꯥꯡꯒꯣꯜ ꯙꯥꯔꯤ ꯑꯗꯨꯗ ꯃꯈꯣꯡ ꯌꯥꯟꯊꯔꯒ ꯐꯝꯂꯒ ꯋꯥꯈꯜ ꯇꯧꯔꯤ ꯀꯔꯤꯅꯨꯡꯒꯤ ꯑꯩꯅ ꯑꯁꯤꯒꯨꯝꯕ ꯊꯕꯛ ꯑꯁꯦ ꯇꯧꯔꯨꯔꯤꯕꯅꯣ ꯍꯥꯏꯗꯨꯅ ꯃꯁꯥ ꯃꯇꯣꯝꯗꯁꯨ ꯈꯟꯖꯔꯤꯕꯅꯤ ꯃꯁꯤꯒꯤ ꯃꯇꯨꯡ ꯍꯧꯖꯤꯛꯇꯤ ꯃꯉꯥꯜꯗꯣ ꯋꯥꯈꯜ ꯈꯟꯕ ꯌꯥꯕ ꯈꯜꯂꯕ ꯃꯇꯨꯡ ꯏꯃꯨꯡꯗ ꯆꯪꯉꯛꯂꯤ ꯃꯁꯤꯒꯤ ꯃꯇꯨꯡ ꯃꯉꯥꯜ ꯇꯨꯝꯊꯈ꯭ꯔꯕꯗ ꯏꯀꯨꯏ ꯀꯨꯏꯗꯅ ꯅꯣꯡ ꯑꯗꯨꯃꯛ ꯉꯥꯟꯊꯣꯔꯛꯂꯤ ꯃꯇꯝ ꯑꯗꯨꯗ ꯃꯉꯥꯜꯅ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝ ꯑꯗꯨꯗ ꯇꯝꯐꯥꯅ ꯑꯣ ꯇꯥꯔꯤꯕ꯭ꯔꯣ ꯅꯪꯕꯣ ꯑꯗꯨꯝꯅ ꯀꯧꯔꯛꯄꯗ ꯃꯉꯥꯜꯗꯣ ꯀꯔꯤꯅꯣ ꯃꯁꯤꯒꯤ ꯀ꯭ꯋꯥꯛ ꯑꯁꯤꯅ ꯈꯣꯡꯉꯛꯏꯁꯤꯅ ꯑꯩꯁꯤ ꯉꯔꯥꯡ ꯊꯦꯡꯅ ꯂꯥꯛꯇꯨꯅ ꯊꯦꯡꯅ ꯇꯨꯝꯈꯤ ꯍꯥꯏꯕꯁꯤ ꯃꯥ ꯈꯪꯂꯤꯕꯅꯤ ꯑꯃꯨꯛ ꯀꯧꯔꯛꯂꯤꯕꯁꯤꯅ ꯃꯇꯣꯝꯗ ꯃꯨꯔꯨꯝ ꯃꯨꯔꯨꯝ ꯁꯣꯜꯂꯤ ꯇꯝꯐꯥꯗꯣ ꯃꯥꯡꯒꯣꯜꯗꯒꯤ ꯂꯦꯞꯂꯒ ꯀꯧꯔꯝꯕ ꯑꯗꯨ ꯇꯥꯃꯜꯂꯛꯇ꯭ꯔꯕ ꯑꯗꯨꯗꯗꯤ ꯄꯔꯞ ꯄꯔꯞ ꯀꯥ ꯃꯅꯨꯡꯗ ꯆꯪꯁꯤꯜꯂꯛꯇꯨꯅ ꯇꯥꯔꯤꯕ꯭ꯔꯣ ꯑꯣꯖꯥ ꯑꯃꯥꯏꯕ ꯀꯣꯡꯉꯥꯡ ꯂꯥꯛꯏꯌꯦ ꯑꯃꯨꯛꯇ ꯍꯧꯒꯠꯂꯧꯁꯤ ꯀꯣꯡꯉꯥꯡꯒꯤ ꯃꯃꯤꯡ ꯄꯜꯂꯛꯄꯗꯨꯗ ꯃꯉꯥꯜꯗꯣ ꯇꯨꯝꯂꯝꯕꯒ ꯁ꯭ꯋꯥꯏ ꯀꯥꯎꯏ ꯃꯃꯤꯠ ꯃꯅꯥ ꯆꯣꯡꯊꯣꯛꯇꯨꯅ ꯍꯥ ꯀꯔꯤ ꯑꯣꯖꯥ ꯀꯣꯡꯉꯥꯡ ꯂꯥꯛꯑꯦ ꯍꯥꯏꯕ ꯍꯣꯏ ꯀꯩꯗꯧꯔꯒꯦ ꯀꯩꯗꯧꯔꯨꯔꯒꯦꯕ ꯀꯩꯁꯨ ꯇꯧꯗꯦ ꯊꯣꯛꯂꯛꯑꯒꯦ ꯂꯩꯔꯝꯃꯣꯅ ꯍꯥꯏꯔꯝꯃꯨ ꯑꯁꯨꯝꯅ ꯍꯥꯏꯕꯗꯒꯤ ꯇꯝꯐꯥ ꯄꯔꯞ ꯄꯔꯞ ꯊꯣꯛꯈꯤ ꯃꯉꯥꯜꯅ ꯀꯔꯤꯅꯣꯅꯦ ꯑꯣꯖꯥ ꯀꯣꯡꯉꯥꯡꯅ ꯑꯩꯒꯤ ꯏꯅꯥꯛꯇ ꯂꯥꯛꯂꯤꯕꯁꯤ ꯉꯔꯥꯡ ꯑꯩꯅ ꯃꯈꯣꯏꯒꯤ ꯃꯌꯨꯝꯗ ꯀꯔꯤꯒꯨꯝꯕ ꯑꯃ ꯐꯨꯝꯂꯝꯕꯗꯨ ꯃꯥꯅ ꯈꯪꯈ꯭ꯔꯕ ꯖꯥꯠꯂꯥ ꯅꯠꯇ꯭ꯔꯒꯅ ꯉꯔꯥꯡ ꯑꯩ ꯂꯥꯛꯂꯝꯃꯤ ꯍꯥꯏꯕꯁꯤ ꯃꯥꯅ ꯈꯪꯕꯗꯒꯤ ꯋꯥꯔꯤ ꯁꯥꯟꯅꯕ ꯂꯥꯛꯂꯤꯕ ꯖꯥꯠꯂꯥ ꯃꯊꯥꯁꯦ ꯑꯣꯟꯊꯣꯛꯅ ꯁꯥꯒꯗꯧꯔꯤꯗ
ꯑꯗꯨꯝꯅ ꯋꯥꯈꯜ ꯈꯜꯂꯒ ꯂꯩꯔꯤꯉꯩ ꯀꯣꯡꯉꯥꯡꯅ ꯏꯕꯨꯡꯉꯣ ꯃꯉꯥꯜ ꯅꯪꯕꯨ ꯂꯣꯏꯗ꯭ꯔꯤꯕ꯭ꯔꯣ ꯍꯥꯏꯗꯨꯅ ꯀꯧꯔꯛꯄꯗ ꯃꯉꯥꯜ ꯂꯩꯕ ꯌꯥꯗ꯭ꯔꯗꯨꯅ ꯊꯣꯔꯛꯂꯤ ꯑꯣꯖꯥ ꯂꯥꯛꯄꯤꯔꯤ ꯏꯕꯨꯡꯉꯣ ꯅꯠꯇꯦ ꯅꯪꯕꯨ ꯑꯍꯤꯡ ꯍꯨꯔꯥ ꯆꯠꯄ꯭ꯔꯣ ꯑꯁꯨꯛ ꯊꯦꯡꯅ ꯂꯩꯔꯝꯃꯤꯕꯁꯤꯅ ꯀꯔꯥꯏꯗꯒꯤ ꯋꯥꯅꯣ ꯑꯣꯖꯥꯅ ꯑꯩꯉꯣꯟꯗ ꯁꯦꯔꯥꯟ ꯇꯨꯔꯥꯟ ꯃꯟꯇ꯭ꯔ ꯈꯔ ꯇꯥꯛꯄꯤꯗꯅ ꯃꯥ ꯁꯦꯟꯅꯕ ꯍꯣꯠꯅꯕꯗ ꯑꯩ ꯑꯍꯤꯡꯒ ꯇꯨꯝꯗ꯭ꯔꯦ ꯏꯕꯨꯡꯉꯣ ꯅꯪꯒꯤꯗꯨꯗꯤ ꯃꯆꯥ ꯃꯁꯨꯅꯤ ꯑꯩꯒꯤꯁꯤꯅ ꯑꯆꯧꯕꯅꯤ ꯐꯔꯦꯁꯦ ꯅꯪꯒꯤ ꯃꯇꯦꯡ ꯑꯃꯇꯪ ꯂꯧꯒꯦ ꯍꯥꯏꯗꯨꯅ ꯑꯩ ꯂꯥꯛꯂꯤꯕꯅꯤ ꯑꯣꯖꯥ ꯀꯔꯤ ꯃꯇꯦꯡ ꯑꯣꯏꯔꯕꯅꯣ ꯑꯣꯖꯥ ꯁꯨꯝꯗꯧꯕꯅꯤ ꯖꯥꯗꯨꯃꯅꯤꯗꯣ ꯑꯩꯒ ꯌꯥꯅꯗ꯭ꯔꯦ ꯃꯥ ꯃꯥꯏꯊꯤꯕ ꯄꯤꯅꯕ ꯑꯩ ꯈꯨꯠꯂꯥꯏ ꯃꯈꯜ ꯃꯈꯜ ꯊꯥꯔꯦ ꯈꯨꯠꯂꯥꯏꯁꯤꯡꯗꯣ ꯀꯔꯤꯁꯨ ꯀꯥꯟꯅꯕ ꯐꯪꯗ꯭ꯔꯦ ꯑꯗꯨꯅ ꯑꯩ ꯅꯪꯒꯤ ꯃꯇꯦꯡ ꯑꯃꯇꯪ ꯂꯧꯗꯕ ꯌꯥꯗ꯭ꯔꯦ ꯑꯣꯖꯥ ꯈꯨꯠꯂꯥꯏ ꯆꯪꯗ꯭ꯔꯦ ꯑꯩꯒꯤ ꯃꯇꯦꯡ ꯂꯧꯒꯅꯤ ꯍꯥꯏꯔꯤꯕꯁꯤꯕꯨ ꯈꯨꯠꯂꯥꯏꯗꯨ ꯆꯪꯅꯅꯕ ꯖꯥꯗꯨꯃꯅꯤꯒꯤ ꯐꯨꯔꯤꯠꯇꯨ ꯂꯧꯊꯣꯛꯎꯁꯨ ꯍꯥꯏꯔꯤꯕ꯭ꯔꯥ ꯅꯠꯇ꯭ꯔꯒꯅ ꯈꯨꯠꯂꯥꯏ ꯆꯪꯅꯅꯕ ꯀꯩꯗꯧꯁꯨ ꯍꯥꯏꯔꯤꯕꯅꯣ ꯏꯕꯨꯡꯉꯣ ꯅꯪꯒꯤꯗꯨꯗꯤ ꯋꯥꯈꯜ ꯑꯃꯗ ꯆꯠꯈ꯭ꯔꯦ ꯁꯦ ꯑꯩ ꯍꯥꯏꯒꯦꯁꯦ ꯍꯣꯔꯦꯟ ꯅꯨꯃꯤꯗꯥꯡꯗꯣ ꯏꯕꯥꯅꯤ ꯊꯕꯛ ꯑꯃ ꯆꯠꯃꯤꯟꯅꯗꯕ ꯌꯥꯗ꯭ꯔꯦ ꯏꯇꯣꯝꯇ ꯆꯠꯄ ꯌꯥꯗꯕ ꯊꯕꯛ ꯑꯣꯏꯕꯒꯤꯅꯤꯀೋ ꯑꯗꯨꯅ ꯅꯪ ꯍꯣꯔꯦꯟꯗꯤ ꯅꯨꯡꯗꯥꯡꯀꯣ ꯄꯨꯡ 12 ꯇꯥꯔꯛꯄ ꯑꯗꯨꯋꯥꯏꯗ ꯑꯩꯒꯤ ꯌꯨꯝꯗ ꯂꯥꯛꯎ ꯑꯩ ꯅꯪꯕꯨ ꯀꯣꯟꯊꯣꯡꯗ ꯉꯥꯏꯔꯝꯒꯦ ꯁꯣꯏꯕ ꯂꯥꯛꯄ ꯌꯥꯕ ꯅꯠꯇꯦꯀꯣ ꯑꯗꯨꯝꯅ ꯍꯥꯏꯔꯛꯄꯗ ꯃꯉꯥꯜ ꯇꯧꯐꯝ ꯈꯪꯗꯦ ꯇꯜꯂꯦ ꯍꯥꯏꯗꯣꯔꯤꯕ꯭ꯔꯥ ꯍꯣꯏ ꯍꯥꯏꯗꯣꯔꯤꯕ꯭ꯔꯥ ꯒ꯭ꯌꯥꯟ ꯇꯥꯗ꯭ꯔꯦ ꯃꯉꯥꯜꯅ ꯑꯣꯖꯥ ꯀꯔꯤꯒꯤꯅꯣꯅꯦ ꯑꯩꯕꯨ ꯌꯥꯎꯍꯟꯗꯣꯔꯤꯕꯗꯨꯕꯣ ꯑꯩ ꯌꯥꯎꯖꯔꯔꯣꯏꯗ ꯌꯥꯎꯗꯕꯒꯗꯤ ꯌꯥꯔꯣꯏ ꯅꯪꯅ ꯁꯥꯟꯅꯔꯤꯕ ꯂꯥꯏꯗꯣ ꯑꯩꯅ ꯂꯣꯏꯁꯤꯟꯕꯤꯒꯗꯣꯔꯤꯕꯅꯤ ꯑꯩꯒꯤ ꯂꯥꯏꯅꯤꯅꯦ ꯃꯗꯣ ꯑꯩꯕꯣ ꯑꯣꯖꯥ ꯑꯩ ꯃꯗꯨ ꯌꯥꯎꯖꯔꯔꯣꯏꯗ ꯌꯥꯎꯗꯕ ꯌꯥꯔꯣꯏ ꯅꯪ ꯍꯣꯔꯦꯟ ꯁꯣꯏꯗꯅ ꯂꯥꯛꯎꯀꯣ ꯐꯔꯦ ꯑꯩ ꯆꯠꯂꯒꯦ ꯑꯁꯨꯝꯅ ꯍꯥꯏꯔꯝꯂꯒ ꯀꯣꯡꯉꯥꯡ ꯄꯔꯞ ꯆꯠꯈ꯭ꯔꯤ ꯃꯇꯝ ꯑꯗꯨꯗ ꯃꯉꯥꯜꯅ ꯑꯩꯅ ꯖꯥꯗꯨꯃꯅꯤꯒꯤ ꯃꯤꯆꯪ ꯑꯣꯏꯈ꯭ꯔꯦ ꯅꯪꯒ ꯄꯨꯜꯂꯔꯣꯏꯅ ꯍꯥꯏꯔꯨꯔꯕꯗꯤ ꯑꯩꯉꯣꯟꯗ ꯑꯣꯏꯅ ꯋꯥꯁꯤꯜꯂꯛꯀꯗꯧꯔꯤꯕꯅꯤ ꯑꯍꯤꯡ ꯇꯧꯒꯗꯕ ꯊꯕꯛꯅꯤ나 ꯑꯩ ꯍꯌꯦꯡ ꯊꯕꯛ ꯂꯩ ꯍꯣꯔꯦꯟꯗꯨ ꯊꯕꯛ ꯂꯩꯒ ꯀꯥꯏꯅ ꯍꯥꯏꯕꯁꯨ ꯌꯥꯗꯒꯨꯝ ꯇꯧ ꯑꯩ ꯀꯃꯥꯏꯅ ꯇꯧꯗꯣꯏꯅꯣ ꯈꯪꯗꯦꯗ ꯑꯣꯖꯥ ꯖꯥꯗꯨꯃꯅꯤꯒꯤ ꯃꯅꯥꯛꯇ ꯆꯠꯂꯒ ꯃꯥꯅ ꯁꯨꯃꯥꯏꯅ ꯍꯥꯏꯔꯝꯃꯦꯅ ꯑꯩ ꯄꯥꯎ ꯇꯝꯂꯨꯗꯕ ꯌꯥꯗꯦ ꯑꯁꯨꯝꯅ ꯈꯜꯂꯒ ꯃꯉꯥꯜꯗꯣ ꯃꯃꯥꯏ ꯃꯃꯤꯠ ꯇꯥꯊꯣꯛꯂꯤ ꯃꯐꯤ ꯃꯔꯣꯜ ꯍꯣꯡꯇꯣꯛꯂꯒ ꯖꯥꯗꯨꯃꯅꯤꯒꯤ ꯃꯅꯥꯛ ꯇꯝꯅ ꯂꯥꯛꯂꯤ ꯃꯗꯨꯒꯤ ꯃꯇꯨꯡ ꯖꯥꯗꯨꯃꯅꯤꯗ ꯋꯥꯐꯝ ꯄꯨꯝꯅꯃꯛ ꯇꯝꯂꯕꯗ ꯖꯥꯗꯨꯃꯅꯤꯅ ꯍꯩ ꯆꯠꯂꯨ ꯂꯥꯛꯎꯅꯨ ꯃꯥꯅ ꯍꯥꯏꯔꯤꯕ ꯊꯕꯛꯇꯨ ꯑꯐ ꯅꯨꯡꯉꯥꯏꯒꯤ ꯊꯕꯛ ꯃꯥꯟꯗꯦꯀꯣ ꯏꯕꯣ ꯈꯔ ꯆꯦꯛꯁꯤꯜꯂꯨ ꯇꯧꯒꯗꯧꯔꯤꯕ ꯊꯕꯛ ꯑꯗꯨ ꯑꯩꯅ ꯑꯁꯨꯝ ꯈꯟꯕꯗ मधु बेरा खर कागदब हुरान चिंथी की थबक अमा तौगदब माली अदुना नंग खर चेक्सेलो सुजे चलुब यादी अदु ओजा माना हाइब इंदी लाक्ति हाइदना माना हाइखोइदा अमु बेरा अमु तौसलकलबदी इहे मधु तौकलबसु nganganab ai leiriba sidi aduna kaisimta khalunuko fare fare nungai dum baithu nangi thawai khang chattana adugana orungdang chatpa yadi ko hoi oja asumna hainaraduna mangaldo mayumda mu halakle tawpham lafanga mata khangbaja nati mangal jadumani gi manakta saluragana jadumani gi mi he oiba kongang laklagana matha hekta saba kongang di mangal sa jadumani gi michang oikhre haiba khangja ponti magi maikaida adum leiriboi maninglibani madugi matung haujikti mangal su karigumba kharadi tawdaba yararoi khaladuna yungi akoibada hungu pambi sing thajanba aduga langthrai maton sing thajanba kaya ama tawba horakli matam madu haukhri midangi matam moirakli jadumani horen sizinanabagi damakta mahangna paya parai taduna semliba piktak tawba yangko amadi mahangna matona do leimai ituna semliba suri amadi yotna chingba mathang mathang sem saba thaurang punamak loikhre madugi matungda haujikti ko ngang do sem saba lorabani ahingi matam oirakpa ngaidun leiri matamde asum asum haukibana medangi pung 13 tasalakle mangal do satchira chatkumsira adum khanduna leiri maduda chaluragana kari thabak torakadoriba
ꯀꯣꯡꯉꯥꯡꯒ ꯆꯠꯃꯤꯟꯅꯈ꯭ꯔꯦ ꯍꯥꯏꯕ ꯍꯦꯛ ꯈꯪꯕꯗ ꯖꯥꯗꯨꯃꯅꯤꯅ ꯃꯉꯣꯟꯗ ꯀꯔꯤ ꯇꯧꯔꯛꯀꯗꯧꯔꯤꯕ? ꯑꯗꯨꯒ ꯖꯥꯗꯨꯃꯅꯤꯅ ꯍꯥꯏꯕ ꯏꯟꯗꯨꯅ ꯆꯠꯇ꯭ꯔꯒꯅ ꯀꯣꯡꯉꯥꯡꯅ ꯑꯩꯉꯣꯟꯗ ꯀꯔꯤ ꯑꯃꯨꯛ ꯇꯧꯔꯛꯀꯗꯧꯔꯤꯕ? ꯈꯪꯗ꯭ꯔꯦꯗ ꯑꯩ ꯇꯧꯔꯤꯁꯦ꯫ ꯑꯁꯨꯝꯅ ꯃꯉꯥꯜ ꯐꯃꯨꯡꯗ ꯊꯔꯣ ꯊꯔꯣ ꯑꯣꯟꯗꯨꯅ ꯂꯩꯔꯤ꯫ ꯃꯇꯝ ꯑꯁꯤꯗ ꯁꯣꯝꯗꯅ ꯀꯝꯗꯧꯔꯤ? ꯀꯣꯡꯉꯥꯡꯅ ꯃꯉꯥꯜꯗꯣ ꯂꯥꯛꯈꯤꯅꯤ ꯈꯟꯗꯨꯅ ꯍꯧꯖꯤꯛ ꯐꯥꯎꯕ ꯀꯣꯟꯊꯣꯡꯗ ꯑꯗꯨꯃꯛ ꯉꯥꯏꯔꯒ ꯂꯩꯔꯤ꯫ ꯑꯗꯨꯕꯨ ꯃꯉꯥꯜꯗꯤ ꯂꯥꯛꯇ꯭ꯔꯤ꯫ ꯐꯅ ꯀꯨꯏꯅ ꯄꯨꯡ 12 ꯃꯇꯨꯡ ꯐꯥꯎꯕ ꯉꯥꯏꯔꯕꯗ ꯃꯉꯥꯜꯗꯣ ꯁꯨꯡꯂꯥꯛ ꯂꯥꯛꯇ꯭ꯔꯕꯗ ꯀꯣꯡꯉꯥꯡꯗꯣ ꯃꯩ ꯍꯧꯅ ꯁꯥꯎꯔꯤ꯫ ꯃꯁꯤꯗꯒꯤꯗꯤ ꯃꯍꯥꯛꯅ ꯈꯪꯒꯅꯤꯗꯅ ꯃꯥꯅꯁꯨ ꯑꯩꯕꯨ ꯎꯁꯤꯠꯇꯕ, ꯂꯥꯛꯁꯨ ꯂꯥꯛꯑꯣꯏꯗꯕꯗ ꯐꯩ ꯈꯪꯒꯅꯤ꯫ ꯅꯪ ꯍꯌꯦꯡ ꯋꯥꯔꯤ ꯆꯞ ꯆꯥꯕ ꯑꯃ ꯁꯥꯟꯅꯊꯣꯛꯈꯤ꯫ ꯅꯪ ꯌꯥꯎꯗ꯭ꯔꯕꯁꯨ ꯑꯩ ꯏꯇꯣꯝꯇꯅ ꯉꯝꯃꯤꯅ꯫ ꯑꯗꯨꯕꯨ ꯑꯃꯥꯏꯕ ꯀꯣꯡꯉꯥꯡ ꯀꯅꯥꯅꯣ ꯍꯥꯏꯕꯗꯨꯃꯗꯤ ꯉꯁꯤꯒꯤ ꯅꯨꯃꯤꯠꯇ ꯈꯪꯍꯟꯒꯦ꯫ ꯀꯅꯥꯅꯣ ꯑꯗ ꯂꯥꯛꯂꯤꯕꯁꯤꯅ? ꯃꯉꯥꯜꯂꯅꯦ ꯁꯤꯕꯣ? ꯑꯁꯨꯝꯅ ꯀꯣꯡꯉꯥꯡꯅ ꯃꯉꯥꯜꯂꯅꯦ ꯍꯥꯏꯗꯨꯅ ꯃꯨꯟꯅ ꯌꯦꯡꯗꯨꯅ ꯂꯩꯔꯤꯉꯩ ꯂꯝꯕꯤꯗ ꯂꯥꯛꯂꯤꯕ ꯑꯗꯣ ꯏꯈꯪ ꯈꯪꯍꯧꯗꯅ ꯁ꯭ꯋꯥꯏ ꯃꯥꯡꯈ꯭ꯔꯤ꯫ ꯑꯗꯨꯝꯅ ꯃꯥꯡꯈꯤꯕꯗꯨꯗ ꯀꯣꯡꯉꯥꯡꯗꯣ ꯍꯩꯁ ꯖꯥꯗꯨꯃꯅꯤꯒꯤ ꯈꯨꯠꯂꯥꯏ ꯌꯧꯔꯛꯂꯦꯗꯅ ꯄꯔꯞ ꯏꯃꯨꯡꯗ ꯆꯪꯍꯧꯗꯕ ꯌꯥꯔꯔꯣꯏ꯫ ꯑꯁꯨꯝꯅ ꯈꯜꯂꯒ ꯀꯣꯡꯉꯥꯡꯗꯣ ꯀꯣꯟꯊꯣꯡꯗꯨ ꯐꯟ ꯀꯥꯟꯁꯤꯜꯂꯒ ꯆꯪꯈꯤꯒꯦ ꯇꯧꯔꯛꯄꯗ ꯃꯈꯣꯡ ꯑꯗꯨꯗ ꯀꯔꯤꯒꯨꯝꯕ ꯑꯃ ꯂꯧꯁꯤꯟꯕꯗꯒꯤ ꯎꯞꯁꯟꯗꯨꯅ ꯇꯨꯔꯤ꯫ ꯂꯩꯊꯣꯛꯇꯨꯅ ꯌꯦꯡꯂꯨꯕꯗ ꯃꯍꯥꯛꯀꯤ ꯃꯅꯥꯛꯇ ꯇꯤꯟꯃꯨ ꯂꯥꯏꯃꯨꯁꯤꯡ ꯂꯩꯔꯤꯕꯗꯨ ꯎꯔꯤ꯫ ꯃꯗꯨ ꯎꯕꯗ ꯀꯣꯡꯉꯥꯡꯅ ꯍꯩ ꯇꯧꯔꯛꯀꯅꯨ, ꯑꯩꯁꯦ ꯐꯔꯕꯁꯨ ꯐꯠꯇ꯭ꯔꯕꯁꯨ ꯃꯃꯤꯡ ꯂꯩꯔꯤꯕ ꯑꯃꯥꯏꯕ ꯑꯃꯅꯤ꯫ ꯅꯈꯣꯏ ꯁꯣꯛꯅꯤꯡꯗ꯭ꯔꯕꯗꯤ ꯑꯩꯒꯤ ꯏꯐꯝꯗ ꯑꯗꯨꯃ ꯇꯧꯔꯛꯀꯅꯨ꯫ ꯅꯈꯣꯏ ꯖꯥꯗꯨꯃꯅꯤꯗ ꯊꯥꯔꯛꯄ ꯅꯠꯇ꯭ꯔꯣ? ꯑꯗꯨꯝꯅ ꯍꯥꯏꯔꯨꯕꯗꯨꯗ ꯀꯔꯤꯁꯨ ꯈꯨꯝꯗꯦ꯫ ꯃꯗꯨꯗꯒꯤꯗꯤ ꯀꯣꯡꯉꯥꯡꯅ ꯂꯩꯋꯥ ꯈꯔ ꯁꯣꯜꯂꯒ ꯖꯥꯗꯨꯃꯅꯤꯒꯤ ꯃꯥꯏꯀꯩꯗ ꯍꯟꯈ꯭ꯔꯣ꯫ ꯖꯥꯗꯨꯃꯅꯤꯅ ꯊꯥꯔꯛꯄ ꯅꯈꯣꯏꯗꯤ ꯖꯥꯗꯨꯃꯅꯤꯒꯤ ꯃꯅꯥꯛꯇ ꯆꯠꯈ꯭ꯔꯣ ꯍꯥꯏꯗꯨꯅ ꯂꯩꯋꯥ ꯁꯣꯜꯂꯤ, ꯑꯗꯨꯕꯨ ꯆꯠꯂꯨ ꯍꯥꯏꯕ ꯌꯥꯗꯦ꯫ ꯀꯣꯡꯉꯥꯡꯅ ꯑꯗꯨꯝꯅ ꯇꯧꯔꯤꯉꯩ ꯏꯈꯪ ꯈꯪꯍꯧꯗꯅ ꯃꯍꯥꯛꯀꯤ ꯃꯅꯥꯛꯇ ꯂꯩꯔꯤꯕ ꯇꯤꯟꯃꯨ ꯂꯥꯏꯃꯨꯁꯤꯡ ꯑꯗꯨꯅ ꯖꯧ ꯌꯣꯝꯁꯤꯜꯂꯛꯇꯨꯅ ꯀꯣꯡꯉꯥꯡꯒꯤ ꯃꯈꯨꯠ ꯑꯗꯨ ꯄꯥꯏꯗꯨꯅ ꯁꯣꯔꯣ ꯁꯣꯔꯣ ꯂꯥꯛꯇꯨꯅ ꯀꯣꯡꯉꯥꯡꯒꯤ ꯍꯤꯡꯈꯣꯜ ꯃꯔꯛ ꯑꯗꯨꯗ ꯆꯤꯡꯁꯤꯜꯂꯤ꯫ ꯑꯗꯨꯒ ꯀꯣꯡꯉꯥꯡ ꯑꯗꯣ ꯃꯈꯣꯡ ꯃꯈꯨꯠ ꯂꯩꯊꯦꯛꯄ ꯍꯧꯔꯛꯂꯤ꯫ ꯑꯗꯨꯃ ꯇꯧꯔꯛꯄꯗ ꯀꯣꯡꯉꯥꯡꯅ ꯍꯩꯁ ꯃꯁꯤꯗꯤ ꯖꯥꯗꯨꯃꯅꯤꯒꯤ ꯅꯠꯇ꯭ꯔꯦꯗꯅ ꯍꯥꯏꯗꯨꯅ ꯂꯩꯋꯥ ꯑꯗꯨ ꯁꯣꯜꯂꯒ ꯃꯍꯥꯛꯀꯤ ꯃꯅꯥꯛꯇ ꯂꯩꯔꯤꯕ ꯍꯤꯡꯈꯣꯜ ꯑꯗꯨꯗ ꯂꯧꯈꯨꯠꯅ ꯒꯣꯔꯣ ꯒꯣꯔꯣ ꯈꯣꯠꯂꯒ ꯎꯐꯨꯜ ꯋꯥꯏꯐꯨꯜꯁꯤꯡ ꯑꯗꯨꯗ ꯂꯩꯋꯥ ꯁꯣꯜꯂꯒ ꯆꯥꯏꯊꯣꯛꯈꯤ꯫ ꯑꯗꯨꯝꯅ ꯇꯧꯕꯗꯒꯤꯗꯤ ꯇꯤꯟꯃꯨ ꯂꯥꯏꯃꯨ ꯃꯌꯥꯝ ꯑꯃ ꯂꯩꯔꯝꯕꯗꯣ ꯐꯟ ꯐꯟ ꯆꯣꯡꯊꯣꯛꯅꯈ꯭ꯔꯤ꯫ ꯃꯗꯨꯗꯒꯤꯗꯤ ꯀꯣꯡꯉꯥꯡꯗꯣ ꯐꯨꯛ ꯍꯧꯒꯠꯇꯨꯅ ꯃꯍꯥꯛꯅ ꯀꯥꯟꯅꯒꯅꯤ ꯈꯟꯗꯨꯅ ꯊꯥꯔꯤꯕ ꯂꯥꯏꯒꯤ ꯑꯣꯏꯕ ꯃꯅꯥ ꯃꯁꯤꯡ ꯑꯃꯗꯤ ꯎ ꯄꯥꯝꯕꯤꯁꯤꯡ ꯑꯗꯨꯒꯤ ꯃꯅꯥꯛꯇꯝꯅ ꯆꯦꯟꯁꯤꯜꯂꯤ꯫ ꯃꯗꯨꯗꯒꯤ ꯁꯅꯥ ꯈꯣꯡꯅꯥꯡ ꯄꯥꯝꯕꯤ ꯍꯧꯔꯤꯕ ꯑꯗꯨꯒꯤ ꯃꯅꯥꯛꯇ ꯆꯪꯁꯤꯜꯂꯛꯂꯒ ꯃꯁꯥ ꯈꯔ ꯄꯦꯛ ꯄꯦꯛ ꯊꯦꯛꯇꯨꯅ ꯃꯗꯨꯗ ꯂꯩꯋꯥ ꯁꯣꯜꯂꯒ ꯂꯥꯛꯑꯣꯅꯦ, ꯅꯈꯣꯏ ꯀꯅꯥꯅ ꯊꯥꯔꯛꯄꯅꯣ ꯁꯦꯡꯅ ꯍꯥꯏꯌꯨ, ꯁꯦꯡꯅ ꯍꯥꯏꯌꯨꯅꯦ, ꯅꯣꯏꯅ ꯑꯩꯉꯣꯟꯗ ꯑꯁꯨꯝꯅ ꯇꯧꯕ ꯌꯥꯕ꯭ꯔꯣ? ꯏꯁ ꯈꯨꯠꯀꯥꯁꯦ ꯂꯩꯈꯥꯏꯔꯗ꯭ꯔ ꯀꯌꯥ ꯅꯥꯔꯤꯕꯅꯣ ꯌꯦꯡꯉꯨꯗ꯭ꯔꯁꯦ, ꯈꯣꯡꯁꯤꯁꯨ ꯅꯤꯌꯣꯝ ꯆꯨꯝꯅ ꯊꯥꯡꯕ ꯉꯝꯗ꯭ꯔꯦ, ꯁꯦꯠꯂꯦꯕ ꯁꯤ꯫ ꯑꯁꯨꯝꯅ ꯍꯥꯏꯔꯒ ꯃꯍꯥꯛꯅ ꯄꯥꯏꯔꯤꯕ ꯁꯅꯥ ꯈꯣꯡꯅꯥꯡ ꯄꯥꯝꯕꯤꯒꯤ ꯃꯁꯥꯁꯤꯡ ꯑꯗꯨ ꯄꯥꯏꯗꯨꯅ ꯐꯗꯠ ꯐꯗꯠ ꯀꯟꯊꯠꯂꯛꯄꯗ ꯃꯅꯥꯛ ꯑꯗꯨꯗ ꯂꯩꯔꯤꯕ ꯇꯤꯟꯃꯨ ꯂꯥꯏꯃꯨꯁꯤꯡꯗꯣ ꯀꯥꯏ ꯀꯥꯏꯗꯨꯅ ꯆꯦꯟꯅꯔꯤ꯫ ꯃꯗꯨꯒꯤ ꯃꯇꯨꯡ ꯀꯣꯡꯉꯥꯡꯅ ꯐꯩ ꯈꯪꯒꯅꯤꯗꯅ ꯅꯣꯏ, ꯑꯩ ꯏꯃꯨꯡ ꯆꯪꯉꯨꯈꯤꯒꯦ, ꯅꯣꯏ ꯂꯩꯔꯝꯃꯨꯀꯣ ꯅꯣꯏ꯫ ꯑꯁꯨꯝꯅ ꯍꯥꯏꯔꯒ ꯀꯣꯡꯉꯥꯡ ꯑꯗꯣ ꯁꯅꯥ ꯈꯣꯡꯅꯥꯡ ꯃꯁꯥ ꯃꯅꯥꯁꯤꯡ ꯑꯗꯨ ꯃꯈ꯭ꯋꯥꯡꯗ ꯌꯦꯞꯁꯤꯜꯂꯒ ꯏꯃꯨꯡꯗ ꯆꯪꯈꯤ, ꯁꯦꯀꯧ꯫ ꯃꯗꯨꯒꯤ ꯃꯇꯨꯡ ꯀꯣꯡꯉꯥꯡꯗꯣ ꯃꯍꯥꯛꯀꯤ ꯏꯃꯨꯡꯗ ꯊꯝꯕ ꯃꯍꯥꯛꯀꯤ ꯂꯥꯏ ꯈꯨꯔꯨꯝꯕꯗ ꯁꯤꯖꯤꯟꯅꯕ ꯁꯨꯝꯆꯤꯠ ꯑꯗꯣ ꯄꯨꯊꯣꯔꯛꯂꯤ꯫ ꯃꯗꯨꯒꯤ ꯃꯇꯨꯡ ꯃꯍꯥꯛꯅ ꯁꯨꯝꯆꯤꯠ ꯑꯗꯨꯒꯤ ꯄꯨꯜꯂꯤꯕ ꯄꯩꯌꯥ ꯄꯔꯩ ꯑꯗꯣ ꯃꯨꯔꯨꯝ ꯃꯨꯔꯨꯝ ꯂꯩꯋꯥ ꯁꯨꯗꯨꯅ ꯁꯨ ꯀꯥꯝꯗꯨꯅ ꯇꯞꯅ ꯂꯧꯊꯣꯛꯏ꯫ ꯇꯧꯔꯤꯕ ꯑꯗꯨꯗ ꯈꯪꯂꯦ ꯇꯤꯟꯃꯨ ꯂꯥꯏꯃꯨꯁꯤꯡ ꯑꯗꯣ ꯆꯦꯟꯈꯤꯅꯕ ꯍꯣꯠꯅꯔꯛꯏ꯫ ꯃꯇꯝ ꯑꯗꯨꯗ ꯀꯣꯡꯉꯥꯡꯅ ꯆꯦꯜꯂꯨ ꯅꯈꯣꯏ ꯅꯨꯡꯉꯥꯏꯅꯤꯗꯅ꯫ ꯑꯁꯨꯝꯅ ꯍꯥꯏꯔꯒ ꯄꯩꯌꯥ ꯄꯔꯩ ꯊꯣꯛꯄ ꯂꯣꯏꯔꯕꯗꯒꯤꯗꯤ ꯃꯆꯣꯏ ꯇꯥꯔꯕ ꯁꯨꯝꯆꯤꯠꯀꯤ ꯃꯈꯣꯛꯁꯤꯡ ꯑꯗꯣ ꯃꯍꯥꯛꯅ ꯁꯠꯇꯨꯅ ꯇꯤꯃꯦꯟ ꯇꯥ ꯂꯪꯕꯒꯨꯝ ꯂꯪꯊꯣꯔꯛꯄꯗ ꯇꯤꯟꯃꯨ ꯂꯥꯏꯃꯨꯁꯤꯡ ꯑꯗꯨꯗꯤ ꯌꯨꯡꯕꯗꯒꯤ ꯃꯈꯣꯏꯁꯤꯡꯗꯣ ꯀꯣꯏꯆꯦꯟ ꯆꯦꯟꯗꯨꯅ ꯈꯥꯡꯂꯤ꯫ ꯃꯗꯨ ꯎꯕꯗ ꯀꯣꯡꯉꯥꯡꯅ ꯅꯣꯏꯁꯨ ꯈꯪꯉꯝꯃꯒꯅꯤ ꯀꯣꯡꯉꯥꯡꯁꯦ ꯀꯌꯥꯝ ꯌꯥꯝꯅ ꯍꯩꯕꯒꯦ ꯍꯥꯏꯕꯗꯣ, ꯃꯤ ꯎꯁꯤꯠꯇꯕ ꯍꯥꯏꯗꯨꯅ ꯄꯪꯂꯪꯗ ꯂꯪꯂꯤ꯫ ꯑꯗꯨꯝꯅ ꯇꯧꯔꯛꯄꯗꯨꯗ ꯑꯁꯣꯝꯗꯅ ꯀꯝꯗꯧꯔꯤ? ꯖꯥꯗꯨꯃꯅꯤꯗꯁꯨ ꯃꯁꯥꯗ ꯇꯦꯡꯕꯥꯜꯂꯤ꯫ ꯖꯥꯗꯨꯃꯅꯤꯗꯣ ꯇꯨꯝꯂꯝꯕꯗꯒꯤ ꯍꯧꯒꯠꯂꯛꯂꯤ꯫ ꯑꯗꯨꯒ ꯑꯩꯁ ꯀꯔꯤꯅꯣꯅꯦ, ꯑꯩꯒꯤ ꯇꯤꯟꯃꯨ ꯂꯥꯏꯃꯨꯁꯤꯡꯗ ꯑꯌꯦꯠ ꯑꯄꯟ ꯈꯔ ꯄꯤꯔꯦ, ꯑꯁꯣꯛ ꯑꯄꯟ ꯅꯪꯂꯦꯗꯅ꯫ ꯀꯣꯡꯉꯥꯡ ꯍꯥꯏꯔꯤꯕ ꯃꯁꯤꯒꯤ ꯃꯤ ꯀꯥꯡꯒ꯭ꯔꯨ ꯑꯁꯤ ꯃꯁꯤꯁꯨ ꯃꯍꯩꯗꯤ ꯐꯖꯅ ꯍꯩꯕꯖꯥꯠꯅꯤ꯫ ꯃꯨꯔꯨꯝ ꯁꯣꯟꯗꯨꯅ ꯍꯧꯒꯠꯂꯛꯂꯤ꯫ ꯑꯗꯨꯗꯨꯒ ꯃꯍꯥꯛꯀꯤ ꯂꯨꯈꯨꯝꯗ ꯂꯩꯔꯤꯕ
ꯂꯤꯆꯩ ꯃꯔꯨ ꯑꯗꯨ ꯄꯥꯏꯗꯨꯅ ꯄꯔꯞ ꯄꯔꯞ ꯃꯄꯥꯟꯗ ꯊꯣꯛꯂꯛꯏ ꯂꯤꯆꯩ ꯃꯔꯨ ꯑꯗꯨꯗ ꯃꯍꯥꯛꯅ ꯂꯩꯋꯥ ꯈꯔ ꯁꯣꯜꯂꯤ ꯑꯗꯨꯒ ꯂꯤꯆꯩ ꯃꯔꯨ ꯑꯗꯨꯒꯤ ꯃꯇꯣꯟ ꯑꯗꯨꯅ ꯂꯩꯃꯥꯏꯗ ꯃꯤꯒꯤ ꯁꯛꯇꯝ ꯑꯃ ꯌꯦꯛꯂꯛꯂꯤ ꯑꯗꯨꯗꯨꯒ ꯅꯪꯁꯦ ꯀꯣꯡꯉꯥꯡꯅꯤꯀꯣ ꯑꯩꯅ ꯌꯦꯛꯂꯤꯕ ꯅꯪꯁꯦ ꯀꯣꯡꯉꯥꯡꯅꯤ ꯅꯪꯒꯤ ꯅꯃꯤꯡ ꯀꯣꯡꯉꯥꯡ ꯀꯧꯏ ꯀꯣꯡꯉꯥꯡ ꯍꯥꯏꯕꯗꯤ ꯑꯩꯒ ꯌꯦꯛꯅꯕ ꯑꯣꯏꯔꯤꯕ ꯑꯗꯨꯕꯨꯅꯤ ꯍꯥꯏꯗꯨꯅ ꯃꯆꯤꯟꯗ ꯀꯣꯡꯉꯥꯡꯅꯤ ꯍꯥꯏꯗꯨꯅ ꯍꯥꯏꯔꯒ ꯀꯣꯡꯉꯥꯡꯒꯤ ꯌꯦꯛ ꯁꯂꯥꯏ ꯁꯥꯒꯩ ꯅꯥꯇꯩ ꯃꯍꯥꯛꯀꯤ ꯄꯣꯛꯄ ꯅꯨꯃꯤꯠ ꯂꯣꯏꯅꯃꯛ ꯍꯥꯏꯔꯒ ꯆꯩꯁꯨ ꯑꯗꯨꯒꯤ ꯃꯇꯣꯜ ꯑꯗꯨꯅ ꯀꯤꯠ ꯅꯝꯗꯨꯅ ꯌꯦꯛꯂꯕ ꯃꯇꯨꯡ ꯍꯥꯏꯐꯦꯠ ꯐꯝꯊꯔꯤ ꯑꯗꯨꯒ ꯂꯤꯆꯩ ꯃꯔꯨ ꯑꯗꯨꯅ ꯄꯣꯞ ꯂꯩꯃꯥꯏ ꯑꯗꯨꯗ ꯊꯥꯗꯨꯅ ꯐꯨꯕ ꯍꯧꯔꯛꯄꯗ ꯁꯣꯝꯗ ꯀꯣꯡꯉꯥꯡꯗꯣ ꯀꯩꯅꯣꯁꯤꯗꯤ ꯍꯥꯏꯗꯨꯅ ꯃꯁꯥꯗ ꯆꯩꯅꯥꯀꯣꯜ ꯑꯗꯨ ꯐꯪꯂꯗꯨꯅ ꯊꯔꯣ ꯑꯣꯟꯗꯨꯅ ꯈꯪꯂꯛꯏ ꯑꯗꯨꯅ ꯇꯧꯔꯛꯄꯗꯨꯗ ꯀꯣꯡꯉꯥꯡꯁꯨ ꯈꯪꯉꯤ ꯖꯥꯗꯨꯃꯅꯤꯅ ꯇꯧꯔꯛꯄꯅꯤ ꯍꯥꯏꯕꯁꯤ ꯃꯁꯤꯗꯒꯤꯗꯤ ꯃꯍꯥꯛꯅ ꯉꯁꯥꯏ ꯃꯈ꯭ꯋꯥꯡꯗ ꯌꯦꯞꯈꯤꯕ ꯁꯅꯥ ꯈꯣꯡꯅꯥꯡ ꯑꯗꯣ ꯇꯥꯞ ꯄꯥꯏꯈꯠꯇꯨꯅ ꯂꯩꯋꯥ ꯁꯣꯜꯂꯒ ꯃꯁꯥꯗ ꯐꯇꯠ ꯀꯟꯊꯜꯂꯛꯄꯗ ꯁꯣꯝꯗ ꯖꯥꯗꯨꯃꯅꯤꯁꯨ ꯃꯁꯥꯗ ꯆꯩꯅꯥ ꯐꯪꯂꯗꯨꯅ ꯃꯍꯥꯛꯅ ꯐꯨꯔꯤꯕꯗꯣ ꯂꯦꯞꯂꯒ ꯃꯍꯥꯛ ꯆꯩꯁꯨ ꯑꯗꯨꯕꯨ ꯇꯞꯅ ꯂꯩꯃꯥꯏꯗ ꯌꯨꯡꯁꯟꯗꯨꯅ ꯊꯝꯂꯒ ꯆꯩꯁꯨ ꯑꯗꯨꯒꯤ ꯑꯀꯣꯟꯕꯗꯨꯗ ꯃꯈꯨꯠ ꯑꯅꯤꯗꯨꯅ ꯁꯧꯖꯤꯟꯅꯔꯒ ꯉꯥꯊꯔꯒ ꯇꯨꯃꯤꯟꯅ ꯉꯥꯏꯍꯥꯛꯇꯪ ꯈꯥꯡꯂꯤ ꯃꯗꯨꯒꯤ ꯃꯇꯨꯡ ꯀꯣꯡꯉꯥꯡꯅ ꯌꯥ ꯐꯩ ꯈꯪꯒꯅꯤ ꯑꯁꯨꯝꯅ ꯍꯥꯏꯔꯒ ꯆꯩꯁꯨ ꯃꯇꯣꯟ ꯑꯗꯨꯗ ꯂꯩꯋꯥ ꯁꯣꯟꯕ ꯍꯧꯔꯛꯂꯤ ꯋꯥꯔꯤ ꯑꯁꯤꯒꯤ 6ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ